ꯑꯍꯥꯟꯕꯗ ꯏꯔꯝꯗꯝ ꯁꯅꯥ ꯂꯩꯕꯥꯛ ꯀꯪꯂꯩꯄꯥꯛ ꯑꯃꯗꯤ ꯀꯪꯂꯩꯄꯥꯛ ꯑꯁꯤꯒꯤ ꯃꯄꯥꯟꯗ ꯂꯩꯈ꯭ꯔꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ꯫ ꯉꯁꯤ ꯅꯩꯅꯖꯒꯗꯕ ꯑꯁꯤ ꯃꯤꯇꯩꯂꯣꯟꯒꯤ ꯋꯥꯍꯩ ꯊꯪꯅꯥꯎ, ꯏꯪꯂꯤꯁꯇ ꯍꯥꯏꯔꯒ ꯃꯤꯇꯩꯂꯣꯟꯒꯤ ꯗꯤꯛꯁꯅꯥꯔꯤꯒꯤ ꯃꯇꯥꯡꯗ ꯅꯩꯅꯖꯒꯗꯕꯅꯤ꯫ ꯂꯦꯁꯟ ꯅꯝꯕꯔ 6ꯅꯤ꯫ ꯑꯗꯨꯗꯤ ꯑꯩ ꯍꯧꯖꯤꯛ ꯃꯈꯥ ꯇꯥꯖꯔꯛꯂꯒꯦ꯫ ꯃꯤꯇꯩꯂꯣꯟ ꯋꯥꯍꯩ ꯊꯪꯅꯥꯎ, ꯃꯤꯇꯩꯂꯣꯟ ꯗꯤꯛꯁꯅꯥꯔꯤ꯫ 20ꯁꯨꯕ ꯋꯥꯍꯩꯗ ꯀꯂꯛ ꯌꯦꯡꯊꯤꯅꯕ꯫ 20ꯁꯨꯕ ꯋꯥꯍꯩꯁꯤ ꯃꯃꯥꯡꯗ ꯑꯞꯂꯣꯗ ꯇꯧꯖꯈꯤꯕꯗ 19 ꯐꯥꯎꯕ ꯑꯞꯂꯣꯗ ꯇꯧꯖꯈ꯭ꯔꯦ꯫ ꯑꯗꯨꯅ ꯉꯁꯤꯒꯤꯁꯤ 20 ꯑꯣꯏꯕꯅꯤ꯫ 20ꯗ ꯀꯂꯛ ꯌꯦꯡꯊꯤꯅꯕ, ꯀꯂꯛ ꯌꯦꯡꯊꯤꯅꯕ, ꯊꯧꯇꯥꯛ, ꯃꯤꯡꯇꯥꯛ, ꯚꯥꯕ꯫ ꯍꯥꯏꯗꯤ ꯊꯧꯇꯥꯛ ꯑꯣꯏꯕ ꯌꯥꯏ, ꯅꯠꯇ꯭ꯔꯒ ꯃꯤꯡꯇꯥꯛ ꯑꯣꯏꯕ ꯌꯥꯏ꯫ ꯃꯤꯡꯇꯥꯛ ꯍꯥꯏꯔꯒ ꯅꯥꯎꯟꯅꯤ꯫ ꯚꯥꯕ ꯁꯤꯅ ꯅꯥꯎꯟ꯫ ꯃꯤꯍꯧꯕ, ꯈꯝꯕꯟꯕ, ꯃꯤꯍꯧꯕ, ꯈꯝꯕꯟꯕ꯫ ꯖꯤꯂꯁ, ꯏꯟꯚꯤ, ꯊꯧꯑꯣꯡ, ꯑꯦꯗꯚꯥꯔꯕꯇ ꯖꯤꯂꯁꯂꯤ꯫ ꯃꯊꯪꯗ ꯋꯥꯍꯩ 21ꯁꯨꯕꯗ ꯀꯂꯛ ꯌꯦꯡꯊꯤꯅꯕ, ꯀꯂꯛ ꯌꯦꯡꯊꯤꯅꯕ, ꯃꯤꯡꯇꯥꯛ, ꯅꯥꯎꯟ, ꯈꯣꯏꯈꯥ ꯂꯤꯟꯈꯥ ꯊꯥꯕ, ꯃꯦꯂꯤꯒꯅꯦꯟꯁ, ꯃꯦꯂꯤꯒꯅꯦꯟꯁꯤ꯫ ꯃꯊꯪꯗ ꯑꯃꯨꯛ 22ꯁꯨꯕꯗ ꯀꯜꯍꯟꯕ, ꯀꯜꯍꯟꯕ, ꯊꯧꯇꯥꯛ, ꯚꯥꯕ꯫ ꯉꯥꯛꯄꯤꯕ, ꯀꯟꯕꯤꯕ꯫ ꯑꯗꯨꯗꯤ ꯃꯈꯥ ꯇꯥꯕ ꯋꯥꯍꯩ ꯑꯃꯨꯛ ꯍꯥꯏꯖꯔꯛꯀꯦ꯫ ꯍꯧꯖꯤꯛꯀꯤ ꯉꯥꯛꯄꯤꯕ, ꯀꯟꯕꯤꯕ ꯍꯥꯏꯕꯁꯤ ꯃꯥꯒꯤ ꯈꯣꯟꯊꯣꯛ ꯑꯁꯤ ꯏꯪꯂꯤꯁ ꯃꯌꯦꯛꯇ ꯏꯕꯗ ꯉꯥꯛꯄꯤꯕ, ꯀꯟꯕꯤꯕ꯫ ꯇꯨ ꯄ꯭ꯔꯣꯇꯦꯛ, ꯇꯨ ꯁꯦꯚ, ꯃꯥꯒꯤ ꯋꯥꯍꯟꯊꯣꯛꯅ ꯏꯪꯂꯤꯁꯇ꯫ ꯃꯊꯪꯗ 23ꯁꯨꯕꯗ ꯀꯜꯂꯕ, ꯀꯜꯂꯕ꯫ ꯃꯤꯡꯇꯤꯛ, ꯑꯦꯖꯦꯛꯇꯤꯚ꯫ ꯃꯤꯡꯇꯤꯛ ꯍꯥꯏꯕꯗꯤ ꯃꯤꯡꯇꯤꯛ ꯌꯥꯏ ꯍꯥꯏꯕꯅꯤ, ꯑꯦꯖꯦꯛꯇꯤꯚ ꯏꯪꯂꯤꯁꯇ ꯍꯥꯏꯔꯒ꯫ ꯉꯥꯛꯄꯤꯔꯕ, ꯀꯟꯕꯤꯔꯕ꯫ ꯉꯥꯛꯄꯤꯔꯕ, ꯀꯟꯕꯤꯔꯕ꯫ ꯏꯪꯂꯤꯁꯀꯤ ꯋꯥꯍꯟꯊꯣꯛꯇ ꯄ꯭ꯔꯣꯇꯦꯛꯇꯦꯗ, ꯁꯦꯚ꯫ ꯑꯗꯩ ꯃꯈꯥ ꯇꯥꯕ, ꯃꯤꯇꯩ ꯃꯌꯦꯛꯀꯤ ꯃꯌꯦꯛꯁꯤꯡ ꯑꯁꯤ ꯁꯤꯖꯤꯟꯅꯕ ꯃꯇꯝꯗ ꯑꯃꯗꯤ ꯏꯪꯂꯤꯁ ꯃꯌꯦꯛꯁꯤꯡ ꯑꯁꯤ ꯁꯤꯖꯤꯟꯅꯕ ꯃꯇꯝꯗ ꯀꯔꯝ ꯀꯔꯝꯕ ꯂꯣꯟꯆꯟꯁꯤꯡ, ꯕꯅꯥꯟꯁꯤꯡ ꯁꯤꯖꯤꯟꯅꯕꯒꯦ ꯍꯥꯏꯕꯗꯨ, ꯈꯨꯗꯝꯁꯤꯡ ꯁꯤꯖꯤꯟꯅꯕꯒꯦ ꯍꯥꯏꯕꯗꯨ ꯑꯃꯨꯛ ꯍꯥꯏꯖꯔꯛꯂꯒꯦ꯫ ꯑꯍꯥꯟꯕꯗ ꯑꯦꯁꯇꯔꯤꯛ ꯅꯝꯕꯔ 1, ꯑꯦꯁꯇꯔꯤꯛ ꯅꯝꯕꯔ 1ꯗ ꯁꯤꯗꯤ ꯏꯅꯞ ꯂꯨꯝꯅꯤ꯫ ꯃꯤꯠ ꯏꯅꯞ ꯂꯨꯝ, ꯁꯤꯗ ꯏꯅꯞ ꯂꯨꯝꯁꯤ ꯁꯤꯗ ꯌꯥꯎꯔꯤꯕꯁꯤꯅꯤ꯫ ꯐꯣꯂꯤꯡ ꯇꯣꯟꯅꯤ, ꯏꯒ ꯃꯥꯟꯅꯩ, ꯁꯦꯀꯦꯟꯗꯔꯤ ꯁꯤꯝꯕꯣꯜꯅꯤ꯫ ꯃꯤꯇꯩꯂꯣꯟꯗ ꯍꯥꯏꯔꯒ ꯆꯩꯇꯞꯅꯤ꯫ ꯑꯗꯩ ꯃꯈꯥ ꯇꯥꯕ ꯑꯃꯨꯛ ꯍꯥꯏꯖꯔꯛꯀꯦ꯫ ꯊꯧꯇꯥꯛ, ꯊꯧꯇꯥꯛ ꯚꯥ꯫ ꯑꯦꯁꯇꯔꯤꯛ ꯅꯝꯕꯔ 21ꯒꯤꯁꯦ, ꯑꯦꯁꯇꯔꯤꯛ ꯅꯝꯕꯔ 21ꯒꯤꯁꯤꯗ ꯁꯤꯒꯤꯁꯤ ꯊꯧꯇꯥꯛ ꯍꯥꯏꯕꯅꯤ, ꯏꯪꯂꯤꯁꯇ ꯚꯤ ꯚꯥ꯫ ꯃꯤꯡ ꯍꯥꯏꯕꯁꯤ ꯀꯩꯅꯣ? ꯃꯤꯡꯇꯥꯛ ꯍꯥꯏꯕꯅꯤ, ꯏꯪꯂꯤꯁꯇ ꯅꯥꯎꯟ ꯍꯥꯏꯕꯅꯤ꯫ ꯑꯗꯩ ꯃꯊꯪꯗ ꯑꯃꯨꯛ ꯑꯦꯁꯇꯔꯤꯛ ꯅꯝꯕꯔ 3, ꯑꯦꯁꯇꯔꯤꯛ ꯅꯝꯕꯔ 3 ꯁꯤꯗꯩꯗ ꯂꯩꯔꯦ꯫ ꯃꯤꯍꯧꯕ ꯍꯥꯏꯕꯗ ꯕꯥꯗ ꯑꯇꯞ ꯇꯞꯄꯦ꯫ ꯕꯥꯗ ꯑꯇꯞ ꯇꯞꯄꯤ꯫ ꯕꯥ ꯑꯁꯤꯗ ꯑꯇꯞ ꯍꯥꯞꯄꯅ ꯂꯣꯟꯁꯨꯝ ꯅꯠꯇꯦ ꯈꯪꯍꯜꯂꯤ꯫ ꯍꯥꯏꯗꯤ ꯕꯥꯁꯤꯗ ꯑꯇꯞ ꯍꯥꯞꯄꯁꯤꯅ ꯃꯤꯍꯧꯕ ꯍꯥꯏꯕ ꯋꯥꯍꯩꯒꯤ ꯕꯥꯁꯤ ꯂꯣꯟꯁꯨꯝ ꯅꯠꯇꯦ ꯈꯪꯍꯜꯂꯤ꯫ ꯃꯔꯝꯗꯤ ꯇꯣꯉꯥꯟ ꯇꯣꯉꯥꯟꯕ ꯈꯣꯟꯊꯣꯛꯀꯤ ꯈꯨꯖꯤꯡ ꯑꯍꯨꯝꯅꯤ꯫ ꯃꯤ, ꯍꯧ, ꯕ꯫ ꯀꯔꯤꯒꯨꯝꯕ ꯁꯤꯅ ꯑꯇꯞ ꯇꯝꯂꯝꯗ ꯇꯥꯔꯒꯗꯤ ꯃꯁꯤ ꯂꯣꯟꯁꯨꯝ ꯑꯣꯏꯅ ꯄꯥꯈꯤꯕꯁꯨ ꯌꯥꯏ꯫ ꯑꯗꯨꯅ ꯀꯔꯝꯅ ꯄꯥꯒꯗꯒꯦ ꯍꯥꯏꯕꯗ ꯃꯤ, ꯍꯧ ꯍꯥꯏꯅ ꯀꯅꯥꯒꯨꯝꯕ ꯑꯃꯅ ꯁꯨꯃꯥꯏꯅ ꯄꯥꯈꯤꯕ ꯌꯥꯏ꯫ ꯃꯗꯨ ꯄꯥꯗꯅꯕꯒꯤꯗꯃꯛꯇ ꯇꯣꯉꯥꯟ ꯇꯣꯉꯥꯟꯕ ꯁꯤꯂꯦꯕꯜꯗ ꯂꯩ ꯈꯪꯅꯕ ꯕꯥꯁꯤ ꯂꯣꯟꯁꯨꯝ ꯅꯠꯇꯦ ꯈꯪꯅꯕꯒꯤꯗꯃꯛꯇ ꯁꯤꯗ ꯑꯇꯞ ꯇꯞꯂꯤꯕꯅꯤ꯫ ꯑꯗꯨꯅ ꯃꯤ, ꯍꯧ, ꯕ ꯍꯥꯏꯅ ꯁꯨꯃꯥꯏꯅ ꯄꯥꯒꯗꯕ꯫ ꯑꯗꯩ ꯃꯊꯪꯗ ꯃꯈꯥꯒꯤ ꯃꯊꯪ ꯃꯊꯪ ꯑꯃꯨꯛ ꯅꯩꯅꯖꯔꯛꯀꯦ꯫ ꯑꯦꯁꯇꯔꯤꯛ ꯅꯝꯕꯔ 4, ꯑꯦꯁꯇꯔꯤꯛ ꯅꯝꯕꯔ 4ꯒꯤꯗꯩꯗ ꯃꯁꯤꯗꯒꯤꯁꯤ ꯏ ꯂꯣꯟꯁꯨꯝ ꯂꯨꯝꯅꯤ꯫ ꯁꯤꯗꯩꯗ ꯈꯣꯏꯈꯥ ꯍꯥꯏꯕ ꯃꯇꯝꯗ ꯏ ꯂꯣꯟꯁꯨꯝ ꯂꯨꯝꯅꯤ, ꯐꯣꯂꯤꯡ ꯇꯣꯟꯅꯤ, ꯂꯣꯟꯁꯨꯝ ꯑꯁꯤ꯫ ꯑꯦꯁꯇꯔꯤꯛ ꯅꯝꯕꯔ 4ꯒꯤꯗ ꯏ ꯂꯣꯟꯁꯨꯝ ꯂꯨꯝ, ꯏ ꯂꯣꯟꯁꯨꯝ ꯂꯨꯝ꯫ ꯑꯗ ꯏꯪꯂꯤꯁꯇ Iꯒꯤ ꯃꯈꯥꯗ ꯐꯩꯅ ꯂꯥꯏꯟ ꯑꯃ ꯆꯤꯡꯕꯒ ꯃꯥꯟꯅꯍꯜꯂꯤ꯫ ꯃꯊꯪꯗ ꯑꯃꯨꯛ ꯑꯦꯁꯇ꯭ꯔꯤꯛ ꯅꯝꯕꯔ 51, ꯄꯥ ꯏꯅꯞ ꯂꯨꯝ, ꯐꯣꯂꯤꯡ ꯇꯣꯟꯅꯤ꯫ ꯃꯁꯤ ꯀꯔꯤ ꯃꯥꯜꯂꯩ? P ꯁꯤꯒ ꯃꯥꯟꯅꯔꯦ꯫ P, E, E, P꯫ ꯃꯊꯪꯗ ꯕꯥ ꯏꯅꯞ ꯂꯨꯝ, ꯁꯤ ꯐꯣꯂꯤꯡ ꯇꯣꯟꯅꯤ, B ꯁꯤꯒ ꯃꯥꯟꯅꯩ꯫ ꯑꯗꯨꯅ 5.1ꯗ ꯁꯤꯗꯩꯗ, 5.1ꯁꯤꯗꯩꯗ ꯄꯤꯔꯤꯕꯁꯤꯗꯩꯗ ꯉꯥꯛꯄꯤꯕ, ꯀꯟꯕꯤꯕ꯫ ꯀꯔꯤꯒꯨꯝꯕ ꯃꯇꯝꯗ ꯍꯥꯏꯔꯤꯕꯁꯤꯡ ꯑꯁꯦ ꯄꯥ ꯏꯅꯞ P ꯑꯣꯏꯅ ꯁꯤꯖꯤꯟꯅ, ꯔꯥꯏꯖꯤꯡ ꯇꯣꯟ ꯑꯣꯏꯅ, ꯍꯥꯏꯗꯤ ꯑꯌꯥꯡꯕ ꯑꯣꯏꯅ ꯁꯤꯖꯤꯟꯅꯕꯁꯨ ꯊꯦꯡꯅꯩ꯫ ꯑꯗꯨꯕꯨ ꯃꯁꯤꯗꯩꯗ ꯀꯃꯟ ꯑꯣꯏꯅ ꯑꯩꯈꯣꯏꯅ ꯁꯤꯖꯤꯟꯅꯒꯗꯕꯁꯤ ꯀꯔꯤ ꯑꯣꯏꯒꯗꯒꯦ ꯍꯥꯏꯕꯗ, ꯉꯥꯛꯄꯤꯕ, ꯀꯟꯕꯤꯕ ꯍꯥꯏꯕꯁꯤ ꯐꯣꯂꯤꯡ ꯇꯣꯟ ꯑꯣꯏꯕ ꯃꯔꯝꯅ ꯁꯤꯖꯤꯟꯅꯩ꯫ ꯁꯤꯗꯩꯗ ꯑꯦꯁꯇ꯭ꯔꯤꯛ ꯅꯝꯕꯔ 51ꯒꯤꯁꯤꯗ ꯄꯥ ꯏꯅꯞ ꯂꯨꯝ ꯐꯣꯂꯤꯡ ꯇꯣꯟ, ꯄꯥ E E, ꯕꯥ ꯏꯅꯞ ꯂꯨꯝ ꯐꯣꯂꯤꯡ ꯇꯣꯟ, B꯫ ꯃꯊꯪꯗ ꯑꯃꯨꯛ ꯑꯦꯁꯇ꯭ꯔꯤꯛ ꯅꯝꯕꯔ 6ꯇ ꯁꯤꯒꯤꯁꯦ ꯃꯤꯡꯇꯤꯛ ꯍꯥꯏꯕ꯫ ꯑꯦꯁꯇ꯭ꯔꯤꯛ ꯅꯝꯕꯔ 6ꯁꯤ ꯃꯤꯡꯇꯤꯛ ꯍꯥꯏꯕ꯫ ꯃꯤꯡꯇꯤꯛ ꯍꯥꯏꯕꯗꯤ ꯃꯤꯡꯇꯤꯌꯥꯏ ꯍꯥꯏꯕ꯫ ꯃꯤꯡꯇꯤꯛ ꯍꯥꯏꯕꯗꯤ ꯃꯤꯡꯇꯤꯌꯥꯏ, ꯏꯪꯂꯤꯁꯇ ꯍꯥꯏꯔꯒ ꯑꯦꯖꯦꯛꯇꯤꯚ ꯍꯥꯏꯕ꯫ ꯑꯗꯨꯅ ꯀꯜꯂꯕ ꯍꯥꯏꯕꯁꯤ ꯀꯔꯤꯅꯣ ꯍꯥꯏꯕꯗ ꯃꯤꯡꯇꯤꯌꯥꯏꯅꯤ, ꯑꯦꯖꯦꯛꯇꯤꯚꯅꯤ꯫ ꯉꯥꯛꯄꯤꯔꯕ, ꯀꯟꯕꯤꯔꯕ, ꯃꯥꯏ ꯋꯥꯍꯟꯊꯣꯛꯅ꯫ ꯑꯗ ꯉꯥꯛꯄꯤꯔꯕ, ꯀꯟꯕꯤꯔꯕ, ꯏꯪꯂꯤꯁꯇ ꯄ꯭ꯔꯣꯇꯦꯛꯇꯦꯠ, ꯁꯦꯚ꯫ ꯁꯨꯃꯥꯏꯅ ꯇꯧꯗꯅ ꯑꯩꯈꯣꯏꯅ ꯁꯤꯖꯤꯟꯅꯕ ꯃꯇꯝꯗ, ꯍꯥꯏꯕꯗꯤ ꯃꯤꯇꯩ ꯃꯌꯦꯛꯀꯤ ꯂꯣꯟꯆꯟꯁꯤꯡ ꯑꯁꯦ ꯏꯪꯂꯤꯁꯀ ꯃꯊꯪ ꯃꯊꯪ ꯁꯤꯖꯤꯟꯅꯕ ꯃꯇꯝꯗ, ꯑꯩꯈꯣꯏꯅ ꯔꯥꯏꯖꯤꯡ ꯇꯣꯟ ꯑꯃꯁꯨꯡ ꯐꯣꯂꯤꯡ ꯇꯣꯟ ꯌꯥꯎꯔꯒ ꯁꯨꯝꯅ ꯁꯤꯖꯤꯟꯅꯒꯅꯤ꯫ ꯉꯁꯤꯒꯤꯗꯤ ꯃꯅꯤꯄꯨꯔ ꯂꯦꯡꯒ꯭ꯋꯦꯖ ꯐꯤꯆꯔ ꯆꯦꯅꯦꯜ ꯑꯁꯤꯗ ꯃꯤꯇꯩꯂꯣꯟꯒꯤ ꯋꯥꯍꯩ ꯊꯧꯅꯥꯎ, ꯃꯤꯇꯩꯂꯣꯟ ꯗꯤꯛꯁꯅꯥꯔꯤ ꯁꯟꯗꯣꯛꯆꯕ ꯃꯇꯥꯡ ꯑꯁꯤ ꯂꯣꯏꯖꯔꯦ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ꯫ ꯃꯊꯪꯒꯤ ꯑꯞꯂꯣꯗ ꯇꯧꯕ ꯃꯇꯝꯗ ꯑꯩꯈꯣꯏ ꯑꯃꯨꯛ ꯄꯨꯟꯅ ꯎꯅꯃꯤꯟꯅꯁꯤ꯫ ꯀꯃꯦꯟ ꯀꯌꯥ ꯄꯤꯕꯤꯔꯛꯎ, ꯑꯋꯥꯠ ꯑꯄꯥ ꯀꯌꯥ ꯍꯥꯏꯕꯤꯔꯛꯎ꯫ ꯆꯦꯅꯦꯜ ꯑꯁꯤꯕꯨ ꯑꯍꯥꯟꯕ ꯌꯦꯡꯕꯤꯕ ꯑꯣꯏꯔꯒꯗꯤ ꯁꯕꯁꯀ꯭ꯔꯥꯏꯕ ꯇꯧꯕꯤꯌꯨ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯎꯅꯃꯤꯟꯅꯔꯁꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫